Hello guys, welcome back to my channel. ꯑꯗꯣ ꯉꯁꯤ ꯑꯩꯒꯤ ꯚꯤꯗꯤꯑꯣꯁꯤꯗꯗꯤ, ꯍꯣꯏ, ꯊꯝꯅꯦꯜ ꯎꯕꯗꯨꯗꯤ ꯈꯪꯉꯝꯃꯅꯤ꯫ ꯑꯗꯣ ꯑꯩꯅ ꯇꯧꯖꯩ, ꯑꯩ ꯏꯁꯥꯁꯦ ꯀꯦꯌꯔ ꯇꯧꯖꯗꯕꯀꯣ, ꯑꯗꯒꯤ ꯁꯝꯁꯤꯁꯨ ꯂꯣꯏꯔꯦ, ꯁꯪꯕꯒꯤ ꯁꯪꯕ, ꯁꯪꯃꯟꯗꯅꯁꯨ ꯂꯣꯏꯔꯦ, ꯑꯗꯨꯒ ꯁꯝꯁꯤꯁꯨ ꯂꯣꯏ ꯋꯥꯎꯊꯔꯦ, ꯑꯗꯒꯤ ꯁꯦꯂꯨꯟꯗꯁꯨ ꯊꯤꯅ ꯀꯨꯏꯔꯦꯀꯣ ꯆꯠꯇꯕ꯫ ꯑꯩ ꯃꯃꯥꯡ ꯆꯍꯤ 3ꯃꯨꯛ, ꯆꯍꯤ 4ꯃꯨꯛ, 3ꯃꯨꯛ ꯐꯥꯖꯤꯜꯂꯝꯃꯅꯤ ꯑꯩꯅ ꯁꯦꯂꯨꯟꯗ ꯆꯠꯂꯒ ꯑꯩꯒꯤ ꯑꯁꯨꯝ ꯁꯝꯒꯁꯦ ꯁꯦꯝꯗꯅ ꯈꯣꯠꯇꯅ ꯑꯗꯨꯝ ꯂꯩꯗꯅ, ꯇ꯭ꯔꯤꯠꯃꯦꯟ ꯄꯤꯗꯕ ꯍꯥꯏꯇꯥꯔꯦ꯫ ꯌꯥꯝ ꯊꯤꯅ ꯀꯨꯏꯔꯦ, ꯏꯁꯥꯅ ꯑꯗꯨꯝ ꯇꯧꯖꯕꯅꯤꯅꯀꯣ꯫ ꯑꯗꯨꯗꯨꯅ ꯍꯥꯏꯇꯥꯔꯒꯗꯤ ꯑꯩꯈꯣꯏꯁꯦ ꯁꯨꯝ ꯁꯝꯁꯦ ꯍꯦꯌꯔ ꯁ꯭ꯇꯥꯏꯜꯗ ꯆꯦꯟꯖ ꯇꯧꯔꯒ, ꯍꯦꯌꯔꯗꯅꯦꯕ ꯆꯦꯟꯖ ꯇꯧꯔꯒ ꯃꯤꯁꯦ ꯅ꯭ꯌꯨ ꯂꯨꯛ ꯄꯤꯔꯤꯁꯦꯀꯣ꯫ ꯑꯗꯨꯗꯨꯅ ꯑꯩꯁꯨ ꯇ꯭ꯔꯥꯏ ꯇꯧꯅꯤꯡꯕꯩꯗꯃꯛꯇ ꯑꯩ ꯉꯁꯤ ꯑꯩꯒꯤ ꯐ꯭ꯔꯦꯟ ꯑꯃ ꯂꯩꯌꯦ, ꯃꯥꯒꯤ ꯁꯦꯂꯨꯟꯗ ꯑꯩ ꯆꯠꯇꯣꯏꯅꯦꯕꯀꯣ꯫ ꯑꯗꯨꯗꯨꯒ ꯃꯥꯅ ꯀꯃꯥꯏꯅ ꯐꯖꯅꯕ ꯇꯧꯕꯤꯕꯅꯣ ꯍꯥꯏꯕꯗꯣ ꯑꯩ ꯃꯊꯪ ꯃꯊꯪ ꯎꯠꯂꯛꯑꯒꯦ꯫ ꯑꯗꯣ ꯃꯌꯥꯝ ꯑꯩꯒꯤ ꯔꯤꯖꯜꯗꯣ ꯌꯦꯡꯅꯕꯒꯤꯗꯃꯛꯇ ꯚꯤꯗꯤꯑꯣꯁꯦ ꯃꯈꯥ ꯇꯥꯅ ꯌꯦꯡꯕꯤꯌꯣ꯫ ꯚꯤꯗꯤꯑꯣꯁꯦ ꯃꯄꯥꯟ ꯊꯣꯛꯑꯒꯗꯤ ꯅꯝꯕ ꯍꯩꯇꯕ, ꯍꯩꯅꯗꯕ ꯍꯥꯏꯒꯗ꯭ꯔꯥ, ꯈꯔ ꯁꯥꯏ ꯑꯣꯏꯕ ꯍꯥꯏꯇꯥꯔꯦꯀꯣ꯫ ꯑꯗꯨꯗꯨꯅ ꯑꯗꯨꯝ ꯐꯨꯇꯦꯖꯇ ꯑꯣꯏꯅ ꯅꯝꯃꯛꯑꯒꯦ ꯍꯥꯏꯇꯥꯔꯦ, ꯁꯛ ꯌꯥꯎꯗꯕꯤꯗ꯫ ꯑꯩꯗꯤ ꯈꯔ ꯏꯀꯥꯏ ꯊꯤꯒꯜꯂꯤ ꯍꯥꯏꯇꯥꯔꯦ ꯃꯄꯥꯟ ꯊꯣꯛꯑꯒꯗꯤꯀꯣ꯫ ꯑꯗꯨꯗꯨꯅ, ꯑꯣꯀꯦ, ꯑꯗꯨꯃꯥꯏꯅ ꯇꯧꯔꯛꯑꯒꯦ꯫ ꯐꯖꯅ ꯅꯝꯃꯛꯇ꯭ꯔꯒꯁꯨ ꯑꯗꯨꯝ ꯔꯤꯖꯜꯗꯨꯗꯤ ꯌꯨꯝ ꯌꯧꯔꯒ ꯑꯣꯏꯔꯁꯨ ꯐꯖꯅ ꯎꯠꯂꯛꯀꯦꯕꯀꯣ꯫ ꯑꯗꯣ ꯍꯧꯖꯤꯛ ꯍꯧꯖꯤꯛ ꯑꯩꯒꯤ ꯁꯝꯒꯤꯁꯦ ꯁꯨꯃꯥꯏꯅ ꯂꯩꯔꯤ꯫ ꯌꯥꯝ ꯊꯤꯅ ꯑꯩꯒꯤ ꯁꯝꯁꯦ ꯍꯧꯖꯤꯛ ꯍꯧꯖꯤꯛ ꯌꯥꯝ ꯊꯤꯅ ꯗꯦꯃꯦꯖꯅꯤꯀꯣ꯫ ꯑꯗꯣ ꯑꯩ ꯈꯪꯗꯦ, ꯃꯉꯣꯟꯗ ꯍꯪꯉꯒ ꯀꯃꯥꯏꯅ ꯇꯧꯕꯅꯣ ꯈꯣꯠꯄꯅꯣꯗꯣ ꯌꯦꯡꯉꯁꯦ꯫ ꯁꯝꯁꯦ, ꯍꯧꯖꯤꯛ ꯍꯧꯖꯤꯛꯀꯤ ꯁꯝꯁꯦꯀꯣ, ꯄꯤꯡꯁꯨ ꯆꯨꯔꯤ ꯇꯧꯔꯤꯁꯦ꯫ ꯁꯝꯁꯦ ꯌꯥꯝ ꯊꯤꯅ ꯁꯣꯛꯑꯦ, ꯌꯥꯝ ꯊꯤꯅ ꯌꯥꯗ꯭ꯔꯦꯀꯣ꯫ ꯑꯗꯣ ꯌꯦꯡꯉꯁꯦ꯫ ꯃꯥꯅꯦ꯫ ꯁꯤ ꯂꯩꯔꯣꯏ꯫ ꯁꯨꯃꯥꯏꯅ ꯁꯝ ꯁꯪꯉꯨꯔꯒ ꯁꯨꯃꯥꯏꯅ ꯃꯨꯔꯛꯄꯁꯦ, ꯁꯤ ꯈ꯭ꯋꯥꯏ ꯊꯤꯕ, ꯈ꯭ꯋꯥꯏ ꯍꯩꯅꯗꯕ꯫ ꯁꯥꯡꯒꯠꯂꯛꯄꯒꯤ꯫ ꯁꯤꯗ ꯂꯩꯔꯦ ꯔꯤꯖꯜ꯫ ꯉꯁꯥꯏ ꯑꯍꯥꯟꯕꯗꯨꯒꯗꯤ ꯌꯥꯝ ꯊꯤꯅ ꯈꯦꯠꯅꯔꯦꯀꯣ꯫ ꯑꯗꯣ ꯌꯥꯝꯁꯨ ꯑꯗꯨꯝ ꯇꯦꯜꯍꯜꯂꯕꯅꯦ, ꯁꯤꯅꯁꯨ ꯋꯥꯏ ꯁꯪꯉꯦꯅ꯫ ꯁꯨꯃꯥꯏꯅ ꯑꯗꯨꯝ ꯗ꯭ꯔꯥꯏꯁꯨ ꯑꯣꯏꯕ ꯃꯊꯛꯇ ꯁꯝꯁꯦ ꯍꯧꯖꯤꯛꯇꯤ ꯋꯤꯟꯇꯔꯁꯨ ꯑꯣꯏꯕꯒꯤꯀꯣ, ꯑꯩꯅ ꯐꯅ, ꯀꯩ ꯍꯥꯏꯇꯥꯔꯦ, ꯑꯣꯏꯜ ꯁꯤꯖꯤꯟꯅꯔꯁꯨ ꯑꯗꯨꯝ ꯁꯝꯁꯦ ꯑꯗꯨꯝ ꯌꯥꯝ ꯗ꯭ꯔꯥꯏ ꯑꯣꯏ ꯂꯩꯔꯦ꯫ ꯀꯩꯒꯤꯅꯣ, ꯑꯩꯅ ꯁꯤꯖꯤꯟꯅꯔꯤꯕ ꯀꯦꯃꯤꯀꯦꯜꯁ ꯃꯌꯥꯝ, ꯑꯗꯒꯤ ꯃꯆꯨ ꯁꯪꯉꯨꯕ ꯃꯌꯥꯝꯗꯣ, ꯑꯗꯨꯗꯨꯅ ꯁꯝꯁꯦ ꯂꯣꯏꯅ ꯗꯦꯃꯦꯖ ꯑꯣꯏꯔꯕꯒꯤꯗꯃꯛꯇ ꯑꯩꯅ ꯋꯥꯏꯁꯨ ꯁꯪꯅꯕ ꯍꯥꯏꯅ ꯑꯗꯨꯝ ꯀꯛꯊꯠꯂꯕꯅꯦꯕ꯫ ꯍꯥꯏꯗꯤ ꯀꯌꯥꯝ ꯁꯥꯡꯉꯒ ꯐꯠꯇꯕꯗꯣ ꯀꯌꯥꯝ ꯁꯥꯡꯅ ꯁꯨꯝ ꯊꯝꯗꯣꯏꯅꯣ ꯅꯠꯇ꯭ꯔꯥ? ꯑꯗꯨꯗꯨꯅ ꯁꯨꯃꯥꯏꯅ ꯀꯛꯊꯠꯂꯕꯅꯦ, ꯋꯥꯏ ꯁꯪꯅꯕꯅꯦꯅ ꯍꯥꯏꯗꯅ꯫ ꯑꯗꯣ ꯑꯩ ꯊꯕꯛ ꯌꯥꯝ ꯆꯤꯟꯕꯅꯤꯅ ꯁꯨꯃꯥꯏꯅ ꯀꯛꯊꯠꯂꯒꯗꯤ ꯏꯁꯥꯁꯨ ꯌꯥꯝ ꯌꯥꯡꯉꯦꯕꯀꯣ꯫ ꯑꯗꯨꯒ ꯍꯧꯖꯤꯛꯇꯤ ꯑꯩꯈꯣꯏ ꯋꯤꯟꯇꯔ ꯑꯣꯏꯕꯒꯤ ꯁꯨꯃꯥꯏꯅ ꯇꯦꯟ ꯀꯛꯄꯁꯦ ꯏꯪꯗꯤ ꯏꯪꯉꯦ, ꯑꯗꯣ ꯍꯧꯖꯤꯛ ꯌꯥꯝ ꯀꯟꯅꯁꯨ ꯏꯪꯗ꯭ꯔꯦꯗꯅ, ꯍꯧꯖꯤꯛ ꯁꯝꯃꯔꯁꯨ ꯌꯧꯁꯤꯜꯂꯛꯑꯅꯤꯀꯣ꯫ ꯑꯗꯨꯒ ꯁꯝꯁꯦ ꯗ꯭ꯔꯥꯏ ꯑꯣꯏꯗꯅꯕ, ꯗ꯭ꯔꯥꯏ ꯑꯣꯏꯕꯁꯦ ꯁꯨꯃꯥꯏꯅ, ꯗ꯭ꯔꯥꯏ ꯑꯣꯏꯕꯁꯦ ꯁꯝꯁꯦ ꯗ꯭ꯔꯦꯟꯗ꯭ꯔꯐꯁꯨ ꯌꯥꯝ ꯂꯩꯌꯦꯕꯀꯣ꯫ ꯑꯗꯨꯒ ꯁꯨꯃꯥꯏꯅ ꯗ꯭ꯔꯦꯟꯗ꯭ꯔꯐ ꯂꯩꯕꯁꯦ ꯑꯩꯈꯣꯏꯗꯤ ꯁꯨꯝ DIY ꯁꯨꯝ ꯇꯧꯋꯤꯗꯅ, ꯖꯤꯟꯖꯔ, ꯂꯦꯃꯟ ꯀꯩꯀꯩꯒ ꯍꯥꯞꯄꯒ ꯑꯩꯈꯣꯏꯅ ꯁꯝꯒꯁꯦ ꯐꯅꯕꯅꯦ ꯍꯥꯏꯗꯅ ꯑꯗꯨꯃꯥꯏꯅ ꯑꯗꯨꯝ ꯅꯨꯡꯇꯤꯒꯤ ꯑꯗꯨꯝ ꯇꯧꯕꯗꯤ ꯑꯩꯈꯣꯏꯁꯨ ꯇꯜꯂꯤꯁꯨ ꯇꯜꯂꯤꯗꯅ, ꯑꯗꯨꯃꯥꯏꯅ ꯀꯅꯥ ꯇꯧꯅꯤꯡꯉꯤꯅꯦ ꯅꯠꯇ꯭ꯔꯥ ꯅꯨꯡꯇꯤꯒꯤ? ꯑꯗꯨꯗꯨꯅ ꯑꯗꯨꯃꯥꯏꯅ ꯅꯨꯡꯇꯤꯒꯤ ꯑꯗꯨꯝ ꯔꯤꯒꯨꯂꯔꯂꯤ ꯑꯣꯏꯅ ꯁꯤꯖꯤꯟꯅꯕꯁꯨ ꯌꯥꯅꯕꯒꯤꯗꯃꯛꯇ ꯁꯤꯗ ꯂꯩꯔꯦ ꯃꯃꯥ ꯑꯥꯔꯠꯅꯀꯣ, ꯂꯦꯃꯟ ꯑꯦꯟꯇꯤ ꯗꯦꯟꯗ꯭ꯔꯐ ꯁꯝꯄꯨꯀꯣ, ꯂꯦꯃꯟꯒ ꯖꯤꯟꯖꯔꯒꯅ ꯁꯦꯝꯕꯅꯦ, ꯐꯣꯔ ꯏꯆꯤ ꯑꯦꯟ ꯐ꯭ꯂꯦꯀꯤ ꯁ꯭ꯀꯦꯜꯒꯤꯀꯣ꯫ ꯃꯥꯁꯦ ꯑꯦꯟꯇꯤ ꯗꯦꯟꯗ꯭ꯔꯐ ꯀꯟꯗꯤꯁꯅꯔꯁꯨ ꯑꯅꯤꯃꯛꯁꯦ ꯁꯨꯃꯥꯏꯅ ꯄꯥꯔꯒ ꯁꯤꯖꯤꯟꯅꯔꯒꯗꯤ ꯑꯩꯈꯣꯏꯒꯤ ꯁꯝꯁꯦ ꯗꯦꯟꯗ꯭ꯔꯐ ꯂꯩꯕꯁꯨ ꯐꯔꯅꯤ, ꯑꯗꯨꯏ ꯃꯊꯛꯇ ꯁꯝꯁꯨ ꯁ꯭ꯃꯨꯠ ꯑꯣꯏꯔꯅꯤ, ꯑꯗꯨꯒ ꯁꯝꯁꯦ ꯑꯣꯏꯂꯤ ꯌꯥꯝ ꯑꯣꯏꯕꯗꯣ ꯑꯗꯨꯁꯨ ꯑꯣꯏꯔꯔꯣꯏꯕꯀꯣ꯫ ꯁꯤꯗ ꯃꯣꯏꯗ ꯌꯥꯎꯔꯤꯁꯦ ꯂꯦꯃꯟꯀꯣ, it helps keep dandruff and flakes at bay. Ginger, it soothes dry and itchy scalp. Zinc pyrithione with antifungal and antibacterial properties, it controls dandruff ꯀꯣ꯫ ꯁꯤꯗ ꯃꯣꯏ ꯃꯔꯨ ꯑꯣꯏꯅ ꯌꯥꯎꯔꯤꯁꯦ ꯑꯩꯈꯣꯏꯒꯤ ꯗ꯭ꯔꯦꯟꯗ꯭ꯔꯐꯁꯦ ꯀꯟꯇ꯭ꯔꯣꯜ ꯇꯧꯔꯅꯤ, ꯔꯤꯗ꯭ꯌꯨꯁ ꯇꯧꯔꯅꯤ, ꯑꯗꯨꯒ ꯅꯥꯟꯅꯁꯨ ꯊꯝꯃꯅꯤ, ꯑꯗꯨꯒ ꯁ꯭ꯃꯨꯠ ꯑꯣꯏꯍꯜꯂꯅꯤ꯫ ꯑꯗꯨ ꯃꯊꯛꯇ ꯃꯦꯗ ꯁꯦꯐ ꯁꯔꯇꯤꯐꯥꯏ, ꯅꯥꯟꯅꯁꯨ ꯊꯝꯃꯅꯤ, ꯑꯗꯨꯒ ꯁ꯭ꯃꯨꯠ ꯑꯣꯏꯍꯜꯂꯅꯤ꯫ ꯑꯗꯨ ꯃꯊꯛꯇ ꯃꯦꯗ ꯁꯦꯐ ꯁꯔꯇꯤꯐꯥꯏ꯫ ꯑꯗꯣ ꯁꯤꯗꯤ ꯃꯌꯥꯝꯅꯗꯤ ꯍꯦꯟꯅ ꯈꯪꯅꯔꯝꯃꯅꯤ꯫ ꯑꯩꯈꯣꯏꯁꯦ ꯁꯤꯁꯦ ꯁꯝꯄꯨꯁꯦ ꯁꯤꯖꯤꯟꯅꯕ ꯃꯇꯝꯗ ꯍꯥꯟꯅ ꯁꯝꯁꯦ ꯈꯔ ꯂꯨꯛꯋꯥꯝꯅ, ꯍꯥꯏꯗꯤ ꯆꯥꯝꯊꯣꯛꯄꯤꯔꯅꯤ꯫ ꯆꯥꯝꯊꯣꯛꯄꯤꯕ ꯂꯣꯏꯔꯀꯥꯟꯗ ꯁꯤ ꯁꯝꯄꯨꯁꯦ ꯁꯤꯖꯤꯟꯅꯔꯅꯤ꯫ ꯑꯗꯨꯒ ꯁꯝꯄꯨꯁꯦ ꯁꯤꯖꯤꯟꯅꯕ ꯂꯣꯏꯔꯀꯥꯟꯗ ꯁꯤꯒꯤ ꯀꯟꯗꯤꯁꯅꯔꯁꯤꯅ ꯑꯃꯨꯛꯀ ꯁꯝꯁꯦ ꯀꯩꯅꯣ ꯂꯨꯞꯊꯣꯛꯑꯅꯤꯗꯅ, ꯑꯗꯨꯒ ꯆꯥꯝꯊꯣꯛꯑꯅꯤ꯫ ꯃꯃꯥ ꯑꯥꯔꯠꯀꯤ ꯄ꯭ꯔꯗꯛꯁꯤꯡꯁꯦ ꯑꯣꯔꯗꯔ ꯇꯧꯕ ꯈꯨꯗꯤꯡꯒꯤ ꯃꯣꯏꯅ ꯅꯪꯒꯤ ꯑꯣꯔꯗꯔꯁꯦ ꯎ ꯆꯥꯔ ꯑꯃꯗ ꯂꯤꯡꯛ ꯇꯧꯔꯅꯤ꯫ ꯂꯤꯡꯛ ꯇꯧꯔꯒ ꯃꯣꯏꯅ ꯎ ꯑꯗꯨꯝ ꯊꯥꯗꯣꯏꯅꯦꯕꯀꯣ꯫ ꯑꯗꯨ ꯅꯣꯏꯅ ꯂꯩ ꯈꯨꯗꯤꯡꯒꯤ ꯑꯗꯨꯝ ꯊꯥꯗꯣꯏꯅꯦ꯫ ꯑꯗꯨꯝ 2025 ꯃꯅꯨꯡꯗꯗꯤ ꯃꯣꯏꯅ ꯎ ꯆꯥꯔꯁꯦ 1 ꯃꯤꯂꯤꯌꯟ ꯇ꯭ꯔꯤꯁ ꯍꯥꯏꯅ ꯑꯗꯨꯃꯥꯏꯅ ꯊꯥꯕ ꯉꯝꯅꯕ ꯍꯥꯏꯅ ꯃꯣꯏꯅ ꯀꯟꯅ ꯍꯣꯠꯅꯔꯤꯕ꯫ ꯑꯗꯨꯒ ꯃꯃꯥ ꯑꯥꯔꯠꯁꯦ ꯏꯟꯗꯤꯌꯟ ꯕ꯭ꯔꯥꯟꯅꯦ꯫ ꯑꯗꯣ ꯃꯣꯏꯒꯤ ꯃꯃꯥ ꯑꯥꯔꯠꯀꯤ ꯑꯣꯐꯂꯥꯏꯟ ꯄ꯭ꯔꯦꯖꯦꯟꯁ ꯍꯥꯏꯅꯁꯨ ꯂꯩꯔꯦ꯫ ꯃꯣꯏꯒꯤ, ꯍꯥꯏꯗꯤ ꯑꯣꯐꯂꯥꯏꯟꯗ ꯁ꯭ꯋꯥꯏꯗ ꯐꯪꯕ ꯑꯩꯈꯣꯏꯒꯤ ꯁ꯭ꯇꯣꯔ, ꯑꯦꯅꯤ ꯅꯤꯌꯔꯦꯁ ꯁ꯭ꯇꯣꯔꯗꯁꯨ ꯐꯪꯉꯅꯤꯀꯣ꯫ ꯍꯧꯖꯤꯛꯇꯤ ꯑꯌꯥꯝꯕ ꯁ꯭ꯇꯣꯔꯗꯁꯨ ꯂꯣꯏꯅ ꯍꯥꯞꯅꯔꯝꯅꯦꯕ ꯃꯃꯥ ꯑꯥꯔꯠꯀꯤ ꯄ꯭ꯔꯗꯛꯁꯦ꯫ ꯑꯗꯨꯒ ꯃꯌꯥꯝꯅ ꯑꯩꯈꯣꯏꯒꯤ ꯑꯅꯛꯄꯗ ꯁ꯭ꯇꯣꯔꯗ ꯐꯪꯕ ꯌꯥꯎ ꯇꯥꯔꯒꯗꯤ ꯃꯥꯒꯤ ꯑꯦꯗ꯭ꯔꯦꯁꯀ ꯀꯣꯟꯅꯅ ꯃꯌꯥꯝ ꯑꯩꯒꯤ ꯀꯃꯦꯟꯇ ꯑꯗꯨꯝ ꯍꯥꯏꯕꯤꯔꯝꯃꯣ, ꯍꯥꯏꯗꯤ ꯃꯌꯥꯝꯅ ꯑꯗꯨ ꯆꯠꯂꯒ ꯍꯥꯏꯗꯤ ꯃꯃꯥ ꯑꯥꯔꯠꯀꯤ ꯄ꯭ꯔꯗꯛ ꯄꯥꯝ ꯇꯥꯔꯗꯤ ꯑꯗꯨꯗꯩ ꯂꯩꯔꯁꯨ ꯌꯥꯏꯗꯅ꯫ ꯑꯗꯨꯒ ꯃꯃꯥ ꯑꯥꯔꯠꯀꯤ ꯄ꯭ꯔꯗꯛꯁꯦ ꯑꯩꯈꯣꯏꯒꯤ ꯑꯦꯃꯦꯖꯣꯟ, ꯐ꯭ꯂꯤꯞꯀꯥꯔꯠ, ꯅꯥꯏꯀꯥ, ꯄꯔꯄꯜ, ꯑꯗꯨꯗꯁꯨ ꯅꯠꯇꯅ ꯃꯣꯏ ꯃꯁꯥꯒꯤ ꯃꯃꯥ ꯑꯥꯔꯠꯀꯤ ꯋꯦꯕꯁꯥꯏꯠ ꯑꯦꯟ ꯑꯦꯞꯁꯇꯁꯨ ꯃꯣꯏꯒꯤ ꯀꯩꯅꯣ ꯄ꯭ꯔꯗꯛꯁꯦ ꯐꯪꯉꯦꯕꯀꯣ꯫ ꯃꯃꯥ ꯑꯥꯔꯠꯁꯦ ꯄ꯭ꯂꯥꯁꯇꯤꯛ ꯄꯣꯖꯤꯇꯤꯚꯅꯤ꯫ ꯃꯣꯏꯅ ꯁꯤꯖꯤꯟꯅꯕ ꯄ꯭ꯂꯥꯁꯇꯤꯛ ꯈꯨꯗꯤꯡꯃꯛꯁꯦ ꯔꯤꯁꯥꯏꯀꯜ ꯇꯧꯋꯦꯕꯀꯣ꯫ ꯍꯧꯖꯤꯛꯇꯤ 240 MT ꯍꯦꯟꯅ ꯔꯤꯁꯥꯏꯀꯜ ꯇꯧꯕ ꯉꯝꯈ꯭ꯔꯦ꯫ ꯑꯗꯨꯒ ꯃꯌꯥꯝꯅ ꯍꯦꯟꯅꯅꯦ ꯑꯣꯐꯔ ꯐꯪꯅꯕꯒꯤꯗꯃꯛꯇ ꯑꯁꯤꯒꯤ ꯀꯨꯄꯟ ꯀꯣꯗ CHALLI2023, ꯑꯗꯨ 20% ꯑꯣꯐ ꯐꯪꯅꯕꯒꯤꯗꯃꯛꯇꯅꯦꯕꯀꯣ꯫ ꯑꯗꯣ ꯁꯤꯁꯦ ꯁꯤꯖꯤꯟꯅꯕꯤꯌꯣ꯫ ꯑꯗꯨꯒ ꯁꯤꯒꯤ ꯀꯨꯄꯟ ꯀꯣꯗꯁꯦ ꯑꯣꯟꯂꯤ ꯃꯃꯥ ꯑꯥꯔꯠꯀꯤ ꯋꯦꯕꯁꯥꯏꯠꯇ ꯑꯗꯨꯅ ꯍꯦꯟꯅ ꯑꯗꯨꯗ ꯑꯣꯏꯅ ꯈꯤꯇꯪ ꯌꯥꯗꯣꯏꯅꯦꯕꯀꯣ ꯁꯤꯖꯤꯟꯅꯕ꯫ ꯑꯗꯨꯗꯨꯅ ꯃꯌꯥꯝ ꯁꯤꯒꯤ ꯄ꯭ꯔꯗꯛꯁꯦ ꯃꯃꯥ ꯑꯥꯔꯠꯀꯤ ꯑꯦꯟꯇꯤ ꯗꯦꯟꯗ꯭ꯔꯐ ꯁꯤꯖꯤꯟꯅꯕꯤꯔꯒ ꯗꯦꯟꯗ꯭ꯔꯐ ꯐ꯭ꯔꯤ ꯅꯦꯆꯨꯔꯦꯂꯤ ꯑꯣꯏꯃꯤꯟꯅꯁꯦ꯫ ꯑꯗꯨꯒ ꯃꯥꯒꯤ ꯄ꯭ꯔꯗꯛ ꯂꯤꯡꯛ ꯈꯨꯗꯤꯡꯃꯛ ꯗꯤꯁꯀ꯭ꯔꯤꯞꯁꯟꯗ ꯍꯥꯞꯆꯔꯝꯃꯒꯦ꯫ ꯁꯤꯗ ꯇꯧꯋꯣ, ꯀꯨꯏꯅ ꯁꯤꯗ ꯇꯧꯋꯣ, ꯆꯥꯛ ꯂꯥꯝꯃꯦ꯫ ꯃꯣꯖꯤꯇꯣꯗ꯫ ꯁ꯭ꯇ꯭ꯔꯣꯕꯦꯔꯤ꯫ ꯁꯤꯅ ꯀꯩꯅꯣ? ꯄꯣꯔꯛ ꯔꯤꯕ꯫ ꯑꯩꯈꯣꯏ ꯁ꯭ꯋꯥꯏꯒꯤ ꯐꯦꯚꯔꯥꯏꯠ꯫ ꯑꯗꯨꯒ ꯁꯤ ꯖꯨꯁ ꯀꯩꯀꯩ ꯂꯣꯏ ꯂꯩꯔꯦ꯫ ꯁꯤꯁꯦ ꯑꯩꯒꯤ ꯅꯠꯇꯦꯀꯣ, ꯃꯄꯨ ꯍꯥꯡꯗꯣꯛꯄꯒꯤꯅꯦ꯫ ꯑꯩꯈꯣꯏ ꯍꯧꯖꯤꯛ ꯂꯩꯔꯤꯁꯦ ꯆꯨꯔꯆꯥꯟꯄꯨꯔꯒꯤ ꯀꯔꯤꯕ? ꯅꯪꯂꯩ꯫ ꯅꯪꯂꯩ ꯀꯩ? ꯃꯃꯤꯡꯒ ꯈꯪꯖꯗꯦꯗ꯫ ꯑꯗꯣ ꯁꯤꯗ ꯂꯩꯔꯦ꯫ ꯅꯪꯂꯦ ꯀꯩ ꯀꯤꯆꯟ ꯃꯦꯅ꯭ꯌꯨ꯫ ꯃꯦꯅ꯭ꯌꯨ ꯌꯦꯡꯉꯣ, ꯑꯩ ꯍꯥꯏꯐꯦꯠꯇꯪ ꯎꯠꯀꯦ ꯀꯩ ꯀꯩ ꯌꯥꯎꯒꯦꯗꯣꯀꯣ꯫ ꯑꯗꯣ ꯑꯩ ꯇꯦꯁ ꯇꯧꯔꯒ ꯍꯥꯎꯋꯤ ꯍꯥꯎꯇꯦꯗꯣ ꯍꯥꯏꯔꯛꯇꯣꯏꯅꯦ꯫ ꯃꯣꯏ ꯑꯣꯞꯁꯟ ꯌꯥꯝ ꯌꯥꯝꯃꯦ, ꯍꯥꯏꯗꯤ ꯁ꯭ꯇꯥꯔꯇꯔ ꯑꯗꯨꯗꯨ ꯂꯣꯏꯅꯀꯣ ꯌꯥꯝ ꯌꯥꯝꯃꯦ ꯍꯥꯏꯇꯥꯔꯦ꯫ ꯑꯁ, ꯌꯥꯝ ꯊꯤ ꯌꯥꯝꯃꯦꯀꯣ, ꯗ꯭ꯔꯤꯡꯛꯁꯇꯩ ꯀꯩꯗꯒꯤ, ꯑꯗꯒꯤ ꯃꯣꯏ ꯑꯃꯗꯨꯁꯨ ꯐꯪꯉꯦ꯫ ꯑꯩ ꯄ꯭ꯂꯦꯠꯇ ꯆꯥꯔꯒꯨꯝꯒꯦ, ꯁꯨꯃꯥꯏꯅ ꯑꯗꯨꯝ ꯆꯥꯔꯣ꯫ ꯅꯠꯇꯦ, ꯅꯨꯡꯉꯥꯏꯔꯣꯏꯌꯦ, ꯄꯨꯂꯞ ꯆꯥꯃꯤꯟꯅꯁꯦ꯫ ꯍꯥꯏꯗꯤ ꯈꯥꯏꯗꯣꯛ ꯈꯥꯏꯗꯣꯛ ꯆꯥꯁꯦꯕꯀꯣ꯫ ꯆꯥꯛ ꯆꯥꯅ ꯍꯥꯏꯔꯒ ꯀꯩꯅꯣ ꯐ꯭ꯔꯥꯏ ꯔꯥꯏꯁ ꯑꯃ ꯌꯥꯎꯗ꯭ꯔꯣ? ꯑꯩꯈꯣꯏ ꯁꯤꯅ ꯂꯣꯏꯔꯕꯣ? ꯅꯪꯅ ꯁꯤ ꯈꯛꯇꯅꯦ ꯍꯥꯏꯈ꯭ꯔꯤꯗꯣ꯫ ꯁꯤ ꯀꯩꯒꯤꯅꯣ? ꯀꯣꯝꯁꯦ ꯍꯥꯏꯕ꯫ ꯑꯩꯁꯨ ꯁꯔꯚ ꯇꯧꯕꯤꯌꯣ꯫ ꯉꯝꯃꯔꯣꯏ꯫ ꯌꯥꯝ ꯊꯣꯛꯈ꯭ꯔꯦ꯫ ꯌꯥꯝꯁꯨ ꯆꯥꯎ, ꯆꯥꯎ꯫ ꯑꯩ ꯌꯥꯝ ꯊꯤꯅ ꯊꯨꯔꯦꯀꯣ, ꯆꯥꯅꯤꯡꯃꯟꯕꯒꯤ꯫ ꯆꯥꯎ, ꯆꯥꯎ, ꯆꯥꯎ꯫ ꯀꯅꯥꯅꯣ? ꯆꯣꯞ, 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 ꯆꯣꯞ꯫ ꯅꯪ ꯇꯧꯖꯔꯣ, ꯅꯪ ꯇꯧꯖꯔꯣ꯫ ꯈꯖꯤꯛ ꯈꯖꯤꯛ ꯈꯤꯇꯪ ꯍꯥꯞꯁꯦ꯫ ꯅꯪ ꯌꯥꯎꯈ꯭ꯔꯦ, ꯍꯣꯔꯦꯟ ꯕ꯭ꯂꯁ ꯆꯠꯍꯜꯂꯣ ꯍꯥꯏꯔꯛꯑꯅꯤ ꯅꯠꯇ꯭ꯔꯥ? ꯁꯣꯔꯤ, ꯑꯩ ꯉꯁꯥꯏꯗꯣ ꯂꯥꯜꯂꯦ꯫ ꯁꯤꯗꯤ ꯅꯨꯗꯜꯁꯅꯦ꯫ ꯑꯗꯨꯒ ꯁꯤꯁꯤꯅ, ꯅꯣꯏ ꯁꯤ ꯍꯛꯀꯥ ꯅꯨꯗꯜꯁ ꯍꯥꯏꯕ꯭ꯔꯣ ꯀꯅꯥꯅꯣꯃ? ꯑꯗꯨ ꯁꯤ ꯍꯛꯀꯥ ꯅꯨꯗꯜꯁꯅꯦꯕ꯫ ꯑꯗꯨ ꯁꯤ ꯄꯠ ꯊꯥꯏꯗꯨꯅꯦ ꯁꯤꯗꯤ꯫ ꯑꯗꯣ ꯑꯩꯅ ꯉꯁꯥꯏ ꯍꯛꯀꯥ ꯅꯨꯗꯜꯁ ꯃꯥꯜꯂꯤꯕꯅꯤꯅꯦ꯫ ꯂꯣꯏ ꯌꯥꯅ ꯆꯥꯈꯤꯒꯦ꯫ ꯃꯥ ꯌꯥꯎꯅꯤ ꯍꯥꯏꯕꯅꯦ꯫ ꯁꯤ ꯂꯩꯔꯦ ꯄꯣꯇ꯭ꯔꯤ꯫ ꯃꯥꯏ ꯃꯍꯤꯗꯨꯅꯦ ꯌꯥꯝ ꯍꯥꯎꯋꯦ꯫ ꯃꯔꯨ ꯌꯥꯎꯔꯝꯃꯦ꯫ ꯄꯤꯔꯛꯑꯣꯁꯦ꯫ ꯑꯗꯨ ꯆꯥꯔꯒꯦ꯫ ꯃꯔꯨꯅꯦ ꯌꯥꯝ ꯃꯔꯨꯅꯦ꯫ ꯑꯩꯗꯤ ꯃꯨꯛꯕꯥꯡ ꯇꯧꯔꯣꯏꯀꯣ, ꯍꯥꯏꯐꯦꯠꯇꯪ ꯇꯦꯁ ꯇꯧꯔꯒ ꯁꯨꯝ ꯍꯥꯏꯔꯒꯦ ꯇꯧꯕꯅꯦ꯫ ꯍꯥꯎꯇꯦ꯫ ꯍꯛꯀꯥ ꯅꯨꯗꯜꯁꯦ ꯑꯃꯨꯛ ꯌꯦꯡꯒꯦꯀꯣ꯫ ꯃꯌꯥꯝꯕꯩ ꯐꯦꯚꯣꯔꯥꯏꯠꯅꯤ꯫ ꯍꯛꯀꯥ ꯅꯨꯗꯜꯁ ꯍꯥꯎꯇꯦ, ꯄꯦꯠ ꯊꯥꯏꯁꯨ ꯍꯥꯎꯇꯦ꯫ I'm sorry. I'm sorry. ꯆꯥꯎ ꯆꯥꯎ ꯀꯠꯂꯝꯃꯤ꯫ ꯃꯣꯏꯗꯣ ꯁ꯭ꯇ꯭ꯔꯣꯕꯦꯔꯤ ꯃꯣꯖꯤꯇꯣꯅꯦ ꯁꯤꯗꯤ꯫ ꯍꯥꯎꯇꯦ꯫ ꯍꯛꯀꯥ ꯅꯨꯗꯜꯁ ꯑꯩꯒꯤ ꯐꯦꯚꯣꯔꯥꯏꯠꯅꯦꯕꯀꯣ, ꯑꯗꯣ ꯁꯤꯗꯤ ꯍꯥꯎꯇꯦ꯫ ꯍꯣꯏ, ꯅꯪꯅ ꯍꯥꯎꯕ ꯑꯝꯇ ꯌꯥꯎꯗ꯭ꯔꯦ ꯀꯩꯗꯧꯕ? ꯆꯨꯔꯆꯥꯟꯄꯨꯔꯒꯤ ꯈꯦꯜꯆꯥꯟ꯫ I love ꯆꯨꯔꯆꯥꯟ꯫ ꯑꯁꯤ ꯍꯨꯏ ꯍꯤ ꯇꯣꯡꯁꯤꯗꯤ, ꯍꯤ ꯇꯣꯡꯁꯦ꯫ ꯇꯣꯡꯁꯦ, ꯇꯣꯡꯁꯦ, ꯇꯣꯡꯁꯦ꯫ ꯁꯤꯗꯅꯦ ꯃꯤ ꯂꯨꯞꯈꯤꯗꯣ꯫ ꯍꯤ ꯇꯣꯡꯁꯤ ꯂꯥꯎ꯫ ꯁꯤꯗꯔꯣ ꯃꯤ ꯂꯨꯞꯈꯤꯗꯣ? ꯇ꯭ꯔꯤꯞ ꯑꯃꯗꯤ ꯃꯤꯗꯤ ꯇꯣꯡꯅꯤꯡ ꯇꯣꯡ ꯌꯥꯏ ꯅꯠꯇ꯭ꯔꯣ? ꯃꯤꯗꯤ ꯑꯩꯈꯣꯏ ꯄꯨꯂꯞ ꯇꯣꯡꯁꯤꯜꯂꯨꯁꯤ ꯂꯥꯎ, ꯌꯥꯔꯦ꯫ ꯑꯗꯣ ꯑꯩ ꯍꯪꯁꯦ ꯃꯊꯪꯒꯤ ꯀꯩꯅꯣ ꯂꯩꯕ꯭ꯔꯥ ꯍꯥꯏꯅ꯫ ꯕꯣꯠ ꯑꯃꯗ ꯂꯩꯗꯨꯗꯤ꯫ ꯂꯥꯎ, ꯂꯥꯎ, ꯍꯣꯏ, ꯂꯥꯎꯅꯦ, ꯑꯁ, ꯂꯥꯎ꯫ ꯑꯥꯗꯩꯁꯨ ꯇꯣꯡꯅꯤꯡꯉꯦ ꯑꯩꯗꯤ꯫ ꯑꯥꯗꯒꯤ ꯀꯩꯅꯣꯗꯤ ꯇꯣꯡꯅꯤꯡꯉꯦ꯫ ꯁꯤ ꯏꯁꯤꯡꯒꯤꯁꯦ꯫ ꯇꯣꯡ ꯌꯥꯕ꯭ꯔꯥ ꯌꯦꯡꯉꯣ꯫ ꯐꯖꯅ ꯌꯦꯡꯉꯨꯀꯣ꯫ ꯅꯣꯝꯃꯦ꯫ ꯑꯩꯈꯣꯏꯁꯨ ꯌꯥꯎꯍꯜꯂꯣ, ꯑꯩꯈꯣꯏꯁꯨ꯫ ꯚꯤꯗꯤꯑꯣꯅꯦ꯫ ꯉꯥꯏꯈꯣ, ꯀꯤꯖꯩ, ꯉꯥꯏꯈꯣ, ꯀꯟꯅ ꯄꯥꯏꯒꯦ꯫ ꯕ꯭ꯔꯣ꯫ ꯌꯥꯎꯍꯜꯂꯒꯦ꯫ ꯃꯣꯏꯗꯣ ꯍꯧꯖꯤꯛ ꯁ꯭ꯋꯤꯃꯤꯡ ꯄꯨꯜ ꯂꯩꯇ ꯃꯥꯜꯂꯦ꯫ ꯃꯁꯤ ꯕꯣꯠ ꯀ꯭ꯔꯨꯁ ꯍꯥꯏꯗꯤ ꯑꯗꯒꯤ ꯀꯩꯅꯣꯁꯤꯅꯦꯕ꯫ ꯑꯗ ꯑꯃ ꯂꯩꯔꯤꯁꯦ꯫ ꯑꯗꯨꯒ ꯁ꯭ꯄꯤꯗ 5, ꯑꯩꯈꯣꯏ ꯂꯨꯄꯥ 700 ꯂꯧꯍꯧꯋꯦ꯫ ꯁꯤ ꯑꯩꯈꯣꯏ ꯂꯥꯛꯃꯤꯟꯅꯕ ꯃꯤ ꯉꯥꯛꯇꯅꯤ꯫ ꯏꯅꯥꯎꯄꯥ ꯉꯥꯛꯇꯅꯤ꯫ ꯃꯊꯛꯀꯤꯁꯦ ꯅꯪ ꯃꯨꯁ ꯂꯥꯛꯑꯣ꯫ ꯑꯣ, ꯁꯤ ꯒꯥꯔꯤ ꯊꯧꯗꯣꯏꯕ꯫ ꯃꯤ ꯑꯃꯇꯪꯂꯣ? ꯀꯗꯣꯝꯗ ꯊꯧꯗꯣꯏꯅꯣ? ꯁꯤꯒꯤ ꯐꯨꯠꯄꯥꯠꯇ ꯑꯗꯨꯝ꯫ ꯁꯤꯀꯣ꯫ ꯁꯤ ꯐꯨꯠꯄꯥꯠ ꯁꯥꯏꯗꯇ ꯀꯥꯎꯟꯇꯔ, ꯕꯤꯐꯣꯔ ꯀꯥꯎꯟꯇꯔꯗ ꯌꯨ ꯍꯧꯖꯤꯛ ꯐꯨꯠꯄꯥꯠꯀꯩꯁꯦ ꯂꯣꯏ ꯊꯧꯕ ꯌꯥꯔꯣ? ꯃꯥꯁꯤ ꯍꯥꯏ ꯍꯥꯏꯕꯤꯁꯦ ꯑꯣꯏꯅ ꯇꯧꯁꯤ ꯂꯥꯛꯑꯣꯍꯦ꯫ ꯀꯤꯍꯣꯝ ꯉꯥꯛꯇꯅꯦ ꯁꯦ꯫ ꯅꯨꯡꯗꯥꯡꯗ ꯐꯖꯅꯤꯌꯦ ꯁꯤꯁꯦ꯫ ꯂꯥꯏꯠꯀ ꯊꯥꯜꯂꯦ꯫ ꯃꯉꯥ ꯂꯣꯏ ꯆꯪꯉꯦ꯫ ꯑꯩ ꯂꯣꯏ ꯁꯦꯝꯗꯣꯛꯀꯦ ꯅꯅꯥꯎ꯫ ꯋꯥꯎ, ꯃꯊꯛꯇꯩꯗꯤ ꯌꯥꯝ ꯐꯖꯔꯦ꯫ ꯁꯤ, ꯑꯁꯤꯃꯨꯛꯇꯪ ꯂꯧꯔꯛꯑꯣꯕ꯫ ꯐꯖꯩ꯫ ꯏꯁꯤꯡ ꯌꯥꯝ ꯂꯨꯗ꯭ꯔꯣ? ꯏꯁꯤꯡꯁꯤꯕꯨꯗꯤ ꯌꯥꯝ ꯐꯖꯩꯌꯦꯕ꯫ ꯃꯥꯁꯤ ꯍꯥꯏ ꯍꯥꯏꯕꯤꯁꯦ ꯑꯝꯇ ꯇꯣꯡꯅꯤꯡꯉꯦ꯫ ꯂꯣꯏꯔꯦ, ꯒꯦꯜꯖꯥꯡ ꯆꯪꯉꯨꯔꯦ, ꯍꯧꯖꯤꯛ ꯊꯣꯛꯂꯛꯑꯦ꯫ ꯍꯥꯏꯗꯤ ꯉꯥꯛꯇꯪꯒꯤ ꯐꯣꯇꯣ ꯅꯝꯕꯩ ꯂꯥꯛꯄꯅꯦ, ꯊꯦꯡꯉꯅꯤꯅꯀꯣ, ꯉꯥꯛꯇꯪ ꯆꯪꯉꯨꯔꯦ, ꯑꯗꯨꯒ ꯊꯣꯛꯂꯛꯑꯦ꯫ ꯚ꯭ꯌꯨꯁꯦꯀꯣ ꯁꯤꯗ ꯂꯩꯍꯧꯔꯦ꯫ ꯁꯤꯗ ꯂꯦꯛꯄ ꯌꯥꯕ ꯑꯣꯏꯇꯥꯔꯗꯤ ꯐꯗꯧꯅꯦ, ꯑꯗꯣ ꯃꯇꯝꯗꯣ ꯌꯥꯝꯅ ꯄ꯭ꯂꯥꯟ ꯇꯧꯗꯕꯅꯤꯅ ꯆꯪꯕꯗꯣ ꯌꯥꯝ ꯅꯨꯡꯉꯥꯏꯇ꯭ꯔꯦ, ꯑꯗꯨꯗꯨꯅꯅꯦ꯫ ꯑꯣꯀꯦ, ꯑꯗꯣ ꯀꯩꯗꯧꯗꯣꯏꯅꯣ? ꯑꯣꯀꯦ꯫ ꯕꯨꯡꯒꯠꯀꯤꯗꯣ꯫ ꯐꯖꯩꯌꯦ꯫ ꯑꯩ ꯀꯩꯅꯣ ꯇꯤꯡꯒꯨꯗ ꯀꯥꯞꯁꯤꯜꯂꯛꯑꯣ꯫ ꯑꯣ, ꯁꯤꯅ ꯑꯉꯥꯡꯒꯤꯔꯕ? ꯁꯤꯒꯤ ꯃꯆꯥ ꯊꯝꯃꯤ꯫ ꯁꯤꯅ ꯑꯉꯥꯡꯒꯤ ꯑꯣꯏꯔ ꯃꯥꯜꯂꯦꯀꯣ꯫ ꯀꯩꯅꯣ ꯇꯧꯒꯦ꯫ ꯍꯣꯏ, ꯑꯉꯥꯡꯒꯤ ꯑꯣꯏꯔ ꯃꯥꯜꯂꯦ꯫ ꯅꯣꯏꯗ ꯒꯥꯔꯤ ꯂꯧꯋꯦꯗꯅ꯫ ꯑꯗꯨꯒ ꯑꯩ ꯑꯣꯐꯤꯁꯇ ꯖꯣꯟꯁꯟ ꯂꯥꯛꯑꯅꯤ ꯍꯥꯏꯕꯅꯤ꯫ ꯇꯤꯁꯤ, ꯇꯤꯁꯤ꯫ ꯑꯃꯗꯤ ꯂꯩꯍꯧꯔꯦ꯫ ꯇꯥꯔꯦ꯫